2024ꯒꯤ ꯐꯦꯕ꯭ꯔꯨꯋꯥꯔꯤꯒꯤ ꯇꯥꯡ 15ꯗ ꯚꯥꯔꯠꯀꯤ ꯁꯨꯄ꯭ꯔꯤꯝ ꯀꯣꯔꯠꯀꯤ ꯀꯣꯟꯁꯇꯤꯇ꯭ꯌꯨꯁꯟ ꯕꯦꯟꯆ, ꯐꯥꯏꯚ ꯖꯖꯦꯁ ꯕꯦꯟꯆꯅ ꯁꯨꯄ꯭ꯔꯤꯝ ꯀꯣꯔꯠꯀꯤ ꯆꯤꯐ ꯖꯁꯇꯤꯁ ꯗꯣꯛꯇꯔ DY ꯆꯟꯗ꯭ꯔꯆꯨꯗꯅ ꯍꯦꯗꯦꯠ ꯇꯧꯔꯒ ꯃꯈꯣꯏꯅ ꯄꯤꯈꯤꯕ ꯖꯖꯃꯦꯟ ꯃꯗꯨꯗꯤ ꯏꯂꯦꯛꯇꯣꯔꯦꯜ ꯕꯣꯟ ꯁ꯭ꯀꯤꯝ ꯍꯥꯏꯗꯅ ꯂꯩꯔꯝꯃꯤꯕ ꯃꯗꯨ ꯂꯧꯊꯣꯛꯈ꯭ꯔꯒ ꯁꯪꯕꯤꯙꯥꯟꯒꯤ ꯃꯥꯌꯣꯛꯇ ꯂꯩꯕ, ꯁꯪꯕꯤꯙꯥꯟꯅ ꯌꯥꯗꯕ, ꯑꯟꯀꯣꯟꯁꯇꯤꯇ꯭ꯌꯨꯁꯅꯦꯜꯅꯤꯅ ꯂꯥꯎꯊꯣꯛꯈ꯭ꯔꯕ ꯃꯇꯨꯡꯗ, ꯃꯗꯨꯗ ꯄꯤꯔꯝꯃꯤꯕ ꯗꯥꯏꯔꯦꯛꯁꯟ ꯑꯁꯤ ꯃꯗꯨꯒꯤ ꯍꯥꯏꯔꯤꯕ ꯖꯖꯃꯦꯟ ꯑꯗꯨꯒꯤ ꯄꯦꯔꯥ 219ꯗꯁꯨ ꯀ꯭ꯂꯣꯖ B, C and Dꯗ ꯃꯌꯦꯛ ꯁꯦꯡꯅ ꯗꯥꯏꯔꯦꯛꯁꯟ ꯄꯤꯔꯤ, ꯃꯗꯨꯗꯤ ꯁ꯭ꯇꯦꯠ ꯕꯦꯡꯛ ꯑꯣꯐ ꯏꯟꯗꯤꯌꯥꯅ ꯍꯧꯖꯤꯛ ꯏꯂꯦꯛꯇꯣꯔꯦꯜ ꯕꯣꯟꯁ ꯑꯦꯄ꯭ꯔꯤꯜ 12, 2019 ꯑꯃꯁꯨꯡ ꯇꯤꯜ ꯗꯦꯠ ꯍꯧꯖꯤꯛ ꯐꯥꯎꯕꯗ, ꯃꯇꯝꯗꯨꯒꯤ ꯖꯖꯃꯦꯟ ꯊꯣꯛꯄ ꯅꯨꯃꯤꯠ ꯐꯥꯎꯕꯗ ꯏꯂꯦꯛꯇꯣꯔꯦꯜ ꯕꯣꯟꯁ ꯀꯌꯥꯝ ꯂꯩꯈ꯭ꯔꯒꯦ, ꯑꯗꯨꯒ ꯄꯣꯂꯤꯇꯤꯀꯦꯜ ꯄꯥꯔꯇꯤꯁꯅ ꯏꯂꯦꯛꯇꯣꯔꯦꯜ ꯕꯣꯟꯁꯇꯒꯤ ꯂꯥꯛꯄ ꯀꯣꯟꯇ꯭ꯔꯤꯕ꯭ꯌꯨꯁꯟ ꯀꯌꯥꯝ ꯐꯪꯈ꯭ꯔꯒꯦ, ꯑꯗꯨꯒꯤ ꯏꯟꯐꯣꯔꯃꯦꯁꯟ ꯃꯌꯥꯝ ꯑꯗꯨ ꯁ꯭ꯇꯦꯠ ꯕꯦꯡꯛ ꯑꯣꯐ ꯏꯟꯗꯤꯌꯥꯅ ꯏꯂꯦꯛꯁꯟ ꯀꯃꯤꯁꯟ ꯑꯣꯐ ꯏꯟꯗꯤꯌꯥꯗ ꯃꯥꯔꯆ 6, 2024ꯒꯤ ꯃꯅꯨꯡꯗ ꯄꯤꯈꯠꯂꯛꯎ ꯍꯥꯏꯈꯤꯕꯗꯨ, ꯃꯥꯔꯆꯀꯤ ꯇꯥꯡ 4ꯗ ꯅꯨꯃꯤꯠ ꯅꯤꯅꯤ ꯋꯥꯠꯂꯤꯉꯩꯗ SBIꯅ ꯃꯗꯨ ꯑꯩꯈꯣꯏ ꯄꯤꯈꯠꯄ ꯉꯝꯗ꯭ꯔꯦ, ꯃꯇꯝ ꯈꯔ ꯄꯤꯕꯤꯌꯨ, ꯃꯇꯝ ꯑꯗꯨꯁꯨ ꯖꯨꯟꯒꯤ ꯇꯥꯡ 30 ꯐꯥꯎ ꯑꯦꯛꯁꯇꯦꯟ ꯇꯧꯕꯤꯌꯨ ꯍꯥꯏꯗꯅ꯫ ꯍꯥꯏꯕꯗꯤ ꯂꯣꯛ ꯁꯚꯥꯒꯤ ꯏꯂꯦꯛꯁꯟ ꯂꯣꯏꯔꯕ ꯃꯇꯨꯡ, ꯂꯣꯛ ꯁꯚꯥꯒꯤ ꯏꯂꯦꯛꯁꯟ ꯂꯣꯏꯔꯒ ꯔꯤꯖꯜ ꯑꯥꯎꯠ ꯇꯧꯔꯒ ꯑꯅꯧꯕ ꯄ꯭ꯔꯥꯏꯝ ꯃꯤꯅꯤꯁꯇꯔ, ꯑꯅꯧꯕ ꯚꯥꯔꯠ ꯁꯔꯀꯥꯔ ꯂꯥꯛꯑ ꯐꯥꯎꯕꯗ ꯉꯥꯏꯅꯅꯕꯒꯤ ꯃꯑꯣꯡꯗ ꯖꯨꯟꯒꯤ ꯗꯦꯠ 30 ꯐꯥꯎ ꯑꯦꯛꯁꯇꯦꯟꯁꯟ ꯇꯧꯕꯒꯤ ꯃꯇꯝ ꯄꯤꯕꯤꯌꯨꯅ ꯉꯔꯥꯡ ꯑꯩꯈꯣꯏꯒꯤ ꯗꯦꯠ 4ꯗ ꯑꯦꯄ꯭ꯂꯤꯀꯦꯁꯟ ꯑꯃ SBIꯅ ꯐꯥꯏꯜ ꯇꯧꯔꯛꯈ꯭ꯔꯦ ꯁꯨꯄ꯭ꯔꯤꯝ ꯀꯣꯔꯠꯇ꯫ ꯃꯈꯣꯏꯒꯤ ꯋꯥꯔꯣꯜꯁꯤꯗ ꯍꯥꯏꯔꯤꯁꯦ ꯀꯔꯤꯅꯣ ꯍꯥꯏꯕꯗ, ꯏꯂꯦꯛꯇꯣꯔꯦꯜ ꯕꯣꯟ ꯑꯁꯤ 20,217 ꯑꯃ ꯃꯈꯣꯏꯅ ꯏꯁꯨ ꯇꯧꯕꯁꯤꯗ, ꯄꯤꯕꯁꯤꯗ, ꯑꯗꯨꯒꯨꯝꯕ ꯆꯞ ꯃꯥꯟꯅꯕ ꯁꯦꯠ ꯑꯃꯃꯨꯛ ꯀ꯭ꯔꯤꯌꯦꯠ ꯇꯧꯔꯒ ꯑꯇꯣꯞ ꯑꯇꯣꯞꯄ ꯑꯩꯈꯣꯏꯒꯤ ꯑꯣꯊꯣꯔꯥꯏꯖ ꯕ꯭ꯔꯥꯟꯆꯦꯁꯁꯤꯡꯗ ꯊꯥꯗ꯭ꯔꯤꯉꯩꯗ ꯃꯨꯝꯕꯥꯏ ꯃꯦꯟ ꯕ꯭ꯔꯥꯟꯆꯇ ꯊꯥꯈ꯭ꯔꯕ ꯃꯇꯨꯡꯗ, ꯇꯣꯇꯦꯜ ꯑꯣꯏꯅ ꯍꯧꯖꯤꯛꯀꯤ ꯁꯦꯠꯇꯣ ꯑꯅꯤ ꯑꯣꯏꯅ ꯁꯦꯝꯃꯛꯄ ꯃꯇꯝꯗ ꯑꯔꯥꯎꯟ 44,434 ꯁꯦꯠꯁ ꯑꯣꯐ ꯏꯟꯐꯣꯔꯃꯦꯁꯟꯁꯦ ꯃꯁꯤ ꯑꯩꯈꯣꯏ ꯈꯣꯝꯖꯤꯟꯕ, ꯀꯣꯂꯦꯠ ꯇꯧꯕ, ꯀꯝꯄꯥꯏꯜ ꯇꯧꯕ, ꯀꯝꯄꯤꯌꯔ ꯇꯧꯕ ꯗꯔꯀꯥꯔ ꯇꯥꯏ꯫ ꯑꯗꯨꯅ ꯃꯇꯝ ꯌꯥꯝ ꯆꯪꯒꯅꯤ ꯍꯥꯏꯗꯅ ꯊꯥ ꯈꯔ ꯄꯤꯕꯤꯌꯨ ꯍꯥꯏꯔꯛꯄꯅꯦꯕ꯫ ꯅꯥꯎ ꯑꯩꯈꯣꯏꯅ ꯍꯧꯖꯤꯛ ꯍꯪꯒꯗꯧꯔꯤꯕ ꯋꯥꯐꯝ ꯑꯁꯤ, ꯉꯁꯤꯃꯛꯁꯨ ꯁꯨꯄ꯭ꯔꯤꯝ ꯀꯣꯔꯠꯇ ꯆꯠꯈꯤꯕ ꯀꯦꯁ ꯑꯗꯨꯒꯤ ꯃꯇꯥꯡꯗ ꯄꯤꯇꯤꯁꯅꯔ ꯑꯣꯏꯈꯤꯕ ꯑꯦꯁꯣꯁꯤꯌꯦꯁꯟ ꯐꯣꯔ ꯗꯦꯃꯣꯀ꯭ꯔꯦꯇꯤꯛ ꯔꯤꯐꯣꯔꯝꯁꯅ ꯉꯁꯤ ꯀꯔꯤꯒꯤꯗꯃꯛꯇꯅꯣ ꯁꯨꯄ꯭ꯔꯤꯝ ꯀꯣꯔꯠꯅ ꯇꯥꯔꯕ ꯗꯥꯏꯔꯦꯛꯁꯟ, ꯑꯗꯨꯁꯨ ꯖꯖꯦꯁ ꯃꯉꯥꯅ ꯀꯣꯟꯁꯇꯤꯇ꯭ꯌꯨꯁꯟ ꯕꯦꯟꯆꯇ ꯇꯥꯔꯕ ꯃꯗꯨꯒꯨꯝꯕ ꯗꯥꯏꯔꯦꯛꯁꯟ ꯑꯗꯨ SBIꯅ ꯏꯟꯗ꯭ꯔꯤꯁꯦ ꯀꯔꯤ ꯃꯔꯝꯒꯤꯅꯣ? ꯄꯤꯈ꯭ꯔꯤꯕ ꯗꯦꯗꯂꯥꯏꯟ ꯃꯥꯔꯆꯀꯤ ꯗꯦꯠ 6, 2024ꯒꯤ ꯃꯅꯨꯡꯗ ꯁꯕꯃꯤꯁꯟ ꯇꯧ ꯍꯥꯏꯔꯒ ꯃꯦꯟꯗꯃꯁ ꯑꯣꯏꯅ ꯗꯥꯏꯔꯦꯛꯁꯟ ꯄꯤꯔꯒ ꯀꯝꯄꯜꯁꯔꯤ ꯇꯧꯔꯛꯀꯗꯕ ꯇꯧꯔꯛꯇ꯭ꯔꯤꯕ ꯀꯔꯤꯒꯤꯅꯣ ꯍꯥꯏꯕꯁꯤ ꯁꯨꯄ꯭ꯔꯤꯝ ꯀꯣꯔꯠꯄꯨ ꯊꯑꯣꯏ ꯋꯥꯑꯣꯏꯗꯕꯒꯤꯅꯤ ꯍꯥꯏꯗꯅ ꯉꯁꯤꯃꯛ ꯀꯟꯇꯦꯝ ꯄꯤꯇꯤꯁꯟ ꯑꯃ ꯐꯥꯏꯜ ꯇꯧꯈ꯭ꯔꯦꯕ ꯑꯒꯦꯟꯁ SBI꯫ ꯑꯗꯣ ꯍꯧꯖꯤꯛ ꯂꯥꯛꯀꯗꯧꯔꯤꯕ ꯑꯩꯈꯣꯏꯒꯤ ꯃꯟꯗꯦꯁꯤꯗ ꯇꯥꯡ 11ꯁꯤꯗ SBIꯒꯤ ꯊꯥꯔꯛꯏꯕ ꯑꯦꯄ꯭ꯂꯤꯀꯦꯁꯟ ꯑꯃꯁꯨꯡ ꯍꯧꯖꯤꯛꯀꯤ ꯍꯥꯏꯔꯤꯕ ADR, association four democratic ꯔꯤꯐꯣꯔꯝꯗ ꯊꯥꯔꯤꯕ ꯀꯟꯇꯦꯝ ꯄꯤꯇꯤꯁꯟ ꯑꯅꯤꯃꯛ ꯑꯁꯤ ꯇꯨꯅ ꯁꯨꯄ꯭ꯔꯤꯝ ꯀꯣꯔꯠꯅ ꯇꯥꯕꯤꯌꯨ ꯍꯥꯏꯗꯅ ꯍꯧꯖꯤꯛ ꯍꯤꯌꯔꯤꯡ ꯇꯧꯈ꯭ꯔꯦ꯫ ꯅꯥꯎ ꯁꯕꯃꯤꯁꯟ ꯇꯧꯈ꯭ꯔꯦ꯫ ꯑꯗꯣ ꯍꯥꯏꯔꯤꯕꯁꯤ ꯑꯩꯈꯣꯏꯅ ꯃꯁꯤꯅ ꯆꯥꯎꯔꯥꯛꯄ ꯐꯦꯛꯁꯅꯤ꯫ ꯍꯥꯏꯔꯤꯕ ꯏꯂꯦꯛꯇꯣꯔꯦꯜ ꯕꯣꯟ ꯁ꯭ꯀꯤꯝꯁꯤ ꯀꯔꯤꯅꯣ ꯍꯥꯏꯕꯁꯤ ꯃꯇꯥꯡꯗꯅꯤ꯫ ꯃꯌꯥꯝꯅ ꯑꯩꯈꯣꯏꯅ ꯈꯪꯕꯤꯒꯗꯕꯗꯤ, ꯏꯂꯦꯛꯇꯣꯔꯦꯜ ꯕꯣꯟ ꯁ꯭ꯀꯤꯝ ꯑꯁꯤꯅ ꯍꯧꯔꯛꯄꯗꯒꯤ ꯍꯧꯅ, ꯃꯁꯤ ꯍꯧꯔꯛꯈ꯭ꯔꯤꯁꯤ 2017, ꯑꯗꯨꯒꯤ ꯃꯇꯝꯗꯨꯗ ꯐꯥꯏꯅꯥꯟꯁ ꯑꯦꯛ 2017 ꯍꯥꯏꯕ ꯑꯃ ꯏꯟꯇ꯭ꯔꯣꯗ꯭ꯌꯨꯁ ꯇꯧꯔꯒ, ꯃꯇꯝꯗꯨꯒꯤ union financial budget, union budget 2017-18ꯗ introduce ꯇꯧꯈꯤꯕ ꯃꯗꯨꯒꯨꯝꯕ ꯁ꯭ꯀꯤꯝ ꯑꯃꯅꯤ ꯃꯣꯗꯤ ꯁꯔꯀꯥꯔꯅ꯫ ꯍꯥꯏꯔꯤꯕ ꯁ꯭ꯀꯤꯝ ꯑꯁꯤꯅ ꯃꯔꯝ ꯑꯣꯏꯔꯦ ꯍꯥꯏꯔꯒ, ꯏꯟꯇ꯭ꯔꯣꯗ꯭ꯌꯨꯁ ꯇꯧꯈꯤꯕꯗꯒꯤꯅ ꯉꯁꯤ ꯐꯥꯎꯕꯁꯦ ꯇꯣꯇꯦꯜ ꯑꯔꯥꯎꯟ 12,000 ꯀꯔꯣꯔ ꯔꯨꯄꯤꯁꯀꯤ ꯄꯩꯁꯥꯁꯦ ꯔꯤꯁꯤꯞ ꯇꯧꯔꯒ ꯂꯥꯛꯑꯦ, ꯗꯣꯅꯦꯠ ꯇꯧꯔꯦ ꯏꯂꯦꯛꯇꯣꯔꯦꯜ ꯕꯣꯟ ꯁ꯭ꯀꯤꯝꯁꯤꯒꯤ ꯊ꯭ꯔꯨꯗ꯫ ꯍꯥꯏꯔꯤꯕ ꯏꯂꯦꯛꯇꯣꯔꯦꯜ ꯕꯣꯟ ꯁ꯭ꯀꯤꯝꯁꯤꯒꯤ ꯊ꯭ꯔꯨꯗ 12,000 ꯀꯔꯣꯔ ꯑꯁꯤ ꯂꯥꯛꯄ ꯃꯇꯝꯁꯤꯗ, ꯁꯤꯒꯤ ꯈ꯭ꯋꯥꯏꯗꯒꯤ ꯑꯆꯧꯕ, more than 55% of this 12,000 crore rupeesꯀꯤ ꯔꯤꯁꯤꯄꯤꯌꯦꯟꯁꯦ ꯀꯅꯥꯅꯣ ꯍꯥꯏꯕ ꯃꯇꯝꯁꯤꯗ, ꯚꯥꯔꯇꯤꯌ ꯖꯅꯇꯥ ꯄꯥꯔꯇꯤ, ꯔꯨꯂꯤꯡ BJPꯁꯤ꯫ ꯑꯗꯨꯅ ꯉꯁꯤ 2017ꯗ ꯃꯁꯤꯒꯤ ꯁ꯭ꯀꯤꯝꯁꯤ ꯍꯧꯗꯣꯛꯈ꯭ꯔꯦ ꯃꯣꯗꯤ ꯁꯔꯀꯥꯔꯅ꯫ ꯍꯧꯖꯤꯛ ꯐꯥꯎꯕꯗ ꯁꯤꯒꯤ ꯈ꯭ꯋꯥꯏꯗꯒꯤ ꯀꯥꯟꯅꯕ ꯕꯦꯅꯤꯐꯤꯁꯔꯤ ꯑꯣꯏꯔꯤꯁꯦ, more than 55% of the total donation through electoral bond schemeꯁꯤ BJPꯗ ꯑꯣꯏꯅ ꯂꯩꯔꯝꯃꯦ꯫ ꯃꯁꯤ ꯂꯣꯏꯅꯃꯛ ꯁꯨꯄ꯭ꯔꯤꯝ ꯀꯣꯔꯠꯇ ꯂꯩꯈ꯭ꯔꯕ, ꯁꯕꯃꯤꯁꯟ ꯇꯧꯈ꯭ꯔꯕ ꯃꯗꯨꯒꯨꯝꯕ ꯗꯤꯇꯦꯜꯅꯦꯕ꯫ ꯑꯗꯨꯅ ꯑꯩꯈꯣꯏꯅ ꯑꯃꯨꯛ ꯃꯁꯤꯗꯒꯤ ꯑꯩꯈꯣꯏꯅ ꯈꯪꯕ ꯉꯝꯃꯦ ꯃꯗꯨꯗꯤ BJP ꯑꯁꯤ ꯑꯆꯧ ꯑꯆꯧꯕ ꯀꯣꯔꯄꯣꯔꯦꯠꯁꯤꯡꯁꯤꯒ ꯀꯔꯤꯒꯨꯝꯕ ꯏꯂꯦꯛꯇꯣꯔꯦꯜ ꯕꯣꯟ ꯁ꯭ꯀꯤꯝꯁꯤꯒꯤ ꯗꯤꯇꯦꯜꯁꯤ ꯄ꯭ꯔꯖꯥ ꯃꯤꯌꯥꯝꯗ ꯄꯕ꯭ꯂꯤꯛ ꯑꯣꯏꯈꯠꯂꯛꯑꯒꯗꯤ, ꯃꯁꯤ BJPꯒ ꯃꯈꯣꯏꯒ ꯂꯩꯅꯔꯤꯕ ꯃꯔꯤ ꯑꯁꯦ ꯃꯁꯤ ꯑꯦꯛꯁꯄꯣꯖ ꯇꯧꯔꯛꯀꯅꯤ ꯍꯥꯏꯕꯒꯤ ꯑꯀꯤꯕ ꯂꯩꯕꯗꯒꯤ ꯃꯣꯗꯤ ꯁꯔꯀꯥꯔꯅ SBIꯗ ꯄ꯭ꯔꯦꯁꯔꯥꯏꯁ ꯇꯧꯕ ꯃꯇꯥꯒꯨꯝ ꯇꯧꯍꯜꯂꯒ SBI ꯁꯤꯖꯤꯟꯅꯔꯦ ꯍꯥꯏꯔꯒ SBIꯅ ꯑꯦꯛꯁꯇꯦꯟꯁꯟ ꯗꯦꯠ ꯂꯧꯔꯛꯈꯤꯕꯅꯦ꯫ ꯑꯗꯣ ꯂꯧꯔꯛꯄꯁꯤ ꯌꯥꯒꯗ꯭ꯔꯥ ꯌꯥꯔꯣꯏꯗ꯭ꯔꯥ ꯍꯥꯏꯕꯗꯨ ꯑꯩꯈꯣꯏ ꯃꯟꯗꯦꯗ ꯑꯃꯨꯛ ꯌꯦꯡꯉꯅꯤ, ꯃꯟꯗꯦ ꯉꯥꯏꯕ ꯇꯥꯕꯅꯤ꯫ ꯑꯗꯨꯕꯨ ꯍꯧꯖꯤꯛ ꯃꯔꯛꯁꯤꯗ ꯑꯩꯈꯣꯏꯅ ꯍꯪꯖꯅꯤꯡꯉꯤꯕꯗꯤ, ꯃꯁꯤꯗ SBIꯅ ꯑꯦꯛꯁꯇꯦꯟꯁꯟ ꯗꯦꯠ 30, ꯖꯨꯟꯒꯤ ꯇꯥꯡ 30 ꯐꯥꯎ ꯂꯣꯛ ꯁꯚꯥ ꯏꯂꯦꯛꯁꯟ, ꯑꯩꯈꯣꯏꯅ ꯄꯥꯝꯃꯤꯕꯗꯤ ꯁꯨꯄ꯭ꯔꯤꯝ ꯀꯣꯔꯠꯅ ꯗꯤꯁꯀ꯭ꯂꯣꯁ ꯇꯧꯔꯣ ꯍꯥꯏꯔꯦ, ꯃꯥꯔꯆ 6 ꯐꯥꯎꯒꯤ ꯃꯅꯨꯡꯗ ꯇꯧꯔꯛꯇ꯭ꯔꯦ꯫ ꯑꯦꯠꯂꯤꯁ ꯏꯂꯦꯛꯁꯟ, ꯂꯣꯛ ꯁꯚꯥꯒꯤ ꯏꯂꯦꯛꯁꯟ ꯋꯥꯠꯂꯤꯉꯩꯗ, ꯅꯨꯃꯤꯠ 5ꯅꯤ, 4ꯅꯤ, 5ꯅꯤ ꯋꯥꯠꯂꯤꯉꯩꯗ, ꯐꯥꯔꯁ ꯄꯣꯂꯤꯡ ꯗꯦ ꯃꯃꯥꯡꯗ ꯃꯁꯤ ꯇꯧꯔꯛꯇ꯭ꯔꯒꯗꯤ, ꯃꯈꯣꯏꯅ ꯚꯥꯔꯠ ꯁꯔꯀꯥꯔ, ꯃꯣꯗꯤ ꯁꯔꯀꯥꯔꯒ ꯂꯧꯇꯨꯅꯔꯒ SBIꯅ ꯃꯁꯤ ꯇꯧꯗꯅꯕ ꯀꯟꯅ ꯍꯣꯠꯅꯔꯤꯕꯁꯦ, ꯃꯁꯤ ꯀꯣꯏꯁꯅꯦꯕꯜꯅꯦꯕ꯫ SBIꯅ ꯃꯁꯤ ꯗꯤꯂꯦ ꯇꯧꯔꯤꯕꯁꯤ, ꯃꯁꯤ ꯑꯩꯈꯣꯏꯅ ꯀꯣꯏꯁꯅꯦꯕꯜꯅꯤ꯫ ꯀꯔꯤꯒꯤꯅꯣ ꯍꯥꯏꯕ ꯃꯇꯝꯁꯤꯗ, ꯉꯁꯤ ꯚꯥꯔꯠꯀꯤ ꯈ꯭ꯋꯥꯏꯗꯒꯤ ꯆꯥꯎꯈ꯭ꯔꯕ ꯕꯦꯡ SBI ꯍꯥꯏꯔꯤꯕꯁꯦ, ꯃꯁꯤ ꯐꯨꯜꯂꯤ ꯀꯝꯄ꯭ꯌꯨꯇꯔꯥꯏꯁ ꯕꯦꯡꯅꯦꯕ, ꯐꯨꯜꯂꯤ ꯃꯁꯤ ꯗꯤꯖꯤꯇꯥꯏꯁ ꯇꯧꯔꯕ ꯕꯦꯡꯅꯦꯕ꯫ ꯑꯗꯨꯅ ꯃꯁꯤꯅ ꯍꯧꯖꯤꯛꯀꯤ ꯍꯥꯏꯔꯤꯕ ꯑꯔꯥꯎꯟ 44,434 ꯁꯦꯠꯁ ꯑꯣꯐ ꯏꯟꯐꯣꯔꯃꯦꯁꯟ ꯃꯌꯥꯝ ꯑꯗꯨ ꯄꯤꯅꯕ ꯍꯣꯠꯅꯕꯗ, ꯑꯗꯨꯁꯨ ꯏꯂꯦꯛꯁꯟ ꯀꯃꯤꯁꯟ ꯑꯣꯐ ꯏꯟꯗꯤꯌꯥꯗ ꯁꯨꯄ꯭ꯔꯤꯝ ꯀꯣꯔꯠꯅ ꯍꯥꯏꯔꯛꯄ ꯃꯇꯨꯡ ꯄꯤꯌꯨ ꯍꯥꯏꯕꯗ ꯄꯤꯅꯕ ꯍꯣꯠꯅꯕꯗ ꯑꯣꯟꯂꯤ ꯐ꯭ꯌꯨ ꯃꯤꯅꯤꯠꯁ ꯈꯔꯒꯤ ꯋꯥꯔꯤꯅꯦꯕ, or at the maximum 1 day꯫ ꯃꯁꯤꯗ ꯃꯣꯏꯅ ꯖꯨꯟ 30 ꯐꯥꯎ ꯃꯇꯝ ꯄꯤꯌꯨ ꯍꯥꯏꯗꯅ ꯃꯟꯁ ꯃꯌꯥꯝ ꯑꯃ, ꯊꯥ ꯀꯌꯥ ꯂꯧꯔꯤꯁꯦ, ꯃꯁꯤ ꯀꯔꯤ ꯃꯔꯝꯒꯤꯅꯣ ꯍꯥꯏꯕꯁꯤꯅꯦ ꯃꯁꯤ ꯑꯩꯈꯣꯏꯅ ꯀꯣꯏꯁꯟ ꯇꯧꯔꯤꯕꯁꯦ꯫ ꯑꯗꯨꯅ ꯁꯤꯒꯤ ꯗꯤꯂꯦ ꯇꯦꯛꯇꯤꯛꯁꯤꯅ ꯁꯖꯦꯁ ꯃꯁꯤ ꯇꯥꯛꯏꯕꯁꯤ ꯀꯔꯤꯅꯣ ꯍꯥꯏꯕ ꯃꯇꯝꯁꯤꯗ, ꯍꯧꯖꯤꯛ BJPꯒꯤ ꯐꯥꯏꯅꯥꯟꯁꯤꯌꯦꯜ ꯏꯔꯤꯒꯨꯂꯔꯤꯇꯤꯁ, ꯑꯗꯨꯒ BJPꯒꯤ ꯐꯥꯏꯅꯥꯟꯁꯤꯌꯦꯜ ꯁ꯭ꯀꯦꯝ ꯑꯃꯁꯨꯡ ꯁꯣꯔꯁ ꯑꯣꯐ ꯕ꯭ꯂꯦꯛ ꯃꯅꯤꯁꯦ, ꯃꯁꯤ ꯈꯨꯝꯖꯤꯟꯅꯅꯕ SBIꯁꯤꯅ ꯑꯦꯛꯁꯇꯦꯟꯁꯟ ꯇꯧꯍꯜꯂꯒ ꯃꯣꯗꯤ ꯁꯔꯀꯥꯔꯁꯤꯅ ꯈꯨꯝꯖꯤꯟꯅꯅꯕ ꯍꯣꯠꯅꯔꯤ ꯍꯥꯏꯕꯁꯦ, ꯁꯤꯒꯤꯁꯤꯅ ꯃꯌꯦꯛ ꯁꯦꯡꯅ ꯏꯟꯗꯤꯀꯦꯁꯟ ꯑꯃ ꯄꯤꯔꯤ꯫ ꯌꯦꯡꯕꯤꯌꯨ, ꯑꯩꯈꯣꯏꯅ ꯍꯥꯏꯕ ꯅꯠꯇꯦ, 2017ꯗ ꯏꯂꯦꯛꯁꯟ ꯀꯃꯤꯁꯟ ꯑꯣꯐ ꯏꯟꯗꯤꯌꯥꯅ ꯃꯇꯝꯗꯨꯒꯤ 26 ꯃꯦ 2017ꯗ Ministry of Law and Justice, Government of Indiaꯗ ꯆꯤꯊꯤ ꯑꯃ ꯏꯔꯝꯃꯦ꯫ ꯃꯗꯨꯗ ꯍꯥꯏꯔꯤꯁꯤ, ꯍꯧꯖꯤꯛꯀꯤ ꯏꯂꯦꯛꯇꯣꯔꯦꯜ ꯕꯣꯟ ꯁ꯭ꯀꯤꯝꯁꯤ ꯂꯥꯛꯑꯦ, ꯑꯗꯨꯅ ꯃꯔꯝ ꯑꯣꯏꯔꯒ ꯑꯦꯃꯦꯟꯃꯦꯟ ꯗꯔꯀꯥꯔ ꯑꯃ ꯂꯥꯛꯑꯦ꯫ ꯃꯔꯝꯗꯤ ꯏꯂꯦꯛꯇꯣꯔꯦꯜ ꯕꯣꯟ ꯁ꯭ꯀꯤꯝꯁꯤ ꯐꯥꯏꯅꯥꯟꯁ ꯑꯦꯛ 2017ꯒꯤ ꯊ꯭ꯔꯨꯗ ꯂꯥꯛꯑꯕꯅꯤꯅ ꯑꯇꯣꯞ ꯑꯇꯣꯞꯄ ꯑꯦꯃꯦꯟꯃꯦꯟ ꯑꯃ ꯗꯔꯀꯥꯔ ꯂꯩꯔꯦ꯫ ꯃꯗꯨꯗꯤ ꯁꯝꯅ ꯍꯥꯏꯔꯕꯗ ꯑꯩꯈꯣꯏ ꯏꯟꯀꯝ ꯇꯦꯛꯁ ꯑꯦꯛꯇ ꯑꯦꯃꯦꯟꯃꯦꯟ, ꯑꯗꯒꯤ ꯔꯤꯄ꯭ꯔꯖꯦꯟꯇꯦꯁꯟ ꯑꯣꯐ ꯄꯤꯄꯜ ꯑꯦꯛꯇ ꯑꯦꯃꯦꯟꯃꯦꯟ, ꯑꯗꯒꯤ ꯀꯝꯄꯅꯤꯁ ꯑꯦꯛꯇ ꯑꯦꯃꯦꯟꯃꯦꯟ, ꯍꯥꯏꯔꯤꯕ ꯑꯦꯃꯦꯟꯃꯦꯟ ꯃꯌꯥꯝꯁꯤ ꯗꯔꯀꯥꯔ ꯇꯥꯔꯛꯄ ꯃꯇꯝꯗꯨꯗ 2017ꯗ ꯏꯂꯦꯛꯁꯟ ꯀꯃꯤꯁꯟ ꯑꯣꯐ ꯏꯟꯗꯤꯌꯥꯅ ꯚꯥꯔꯠ ꯁꯔꯀꯥꯔꯒꯤ ꯃꯤꯅꯤꯁꯇ꯭ꯔꯤ ꯑꯣꯐ ꯂꯣ ꯑꯦꯟ ꯖꯁꯇꯤꯁꯇ ꯏꯟ ꯔꯥꯏꯇꯤꯡꯗ ꯄꯤꯈꯤꯕ ꯃꯗꯨꯗꯤ ꯀꯔꯤꯅꯣ ꯍꯥꯏꯕ ꯃꯇꯝꯁꯤꯗ, ꯁꯤꯒꯤ ꯂꯥꯛꯏꯕ ꯏꯂꯦꯛꯇꯣꯔꯦꯜ ꯕꯣꯟꯁꯤꯒꯤꯅ ꯃꯔꯝ ꯑꯣꯏꯔꯒ, ꯁꯤꯒꯤ ꯐꯥꯏꯅꯥꯟꯁ ꯑꯦꯛꯁꯤꯅ ꯃꯔꯝ ꯑꯣꯏꯔꯒ ꯑꯦꯃꯦꯟꯃꯦꯟ ꯃꯌꯥꯝ ꯑꯃ ꯑꯦꯃꯦꯟꯗꯦꯠ ꯇꯧꯈ꯭ꯔꯤꯕꯁꯦ, ꯃꯁꯤꯅ ꯀꯔꯤꯗ ꯁꯦꯔꯤꯌꯁ ꯏꯝꯄꯦꯛ ꯂꯥꯛꯀꯗꯒꯦ ꯍꯥꯏꯕ ꯃꯇꯝꯁꯤꯗ, ꯄꯣꯂꯤꯇꯤꯀꯦꯜ ꯐꯥꯏꯅꯥꯟꯁꯤꯡ, ꯄꯣꯂꯤꯇꯤꯀꯦꯜ ꯑꯩꯈꯣꯏꯒꯤ ꯀꯣꯔꯄꯣꯔꯦꯠ ꯐꯟꯗꯤꯡ, ꯑꯗꯨꯒ ꯑꯩꯈꯣꯏꯒꯤ ꯄꯣꯂꯤꯇꯤꯀꯦꯜ ꯄꯥꯔꯇꯤꯁꯇ ꯐꯟꯗꯤꯡ ꯇꯧꯔꯤꯕꯁꯤꯒꯤ ꯃꯇꯥꯡꯗ ꯑꯆꯧꯕ ꯁꯦꯔꯤꯌꯁ ꯏꯝꯄꯦꯛ ꯂꯥꯛꯀꯅꯤ꯫ ꯃꯗꯨꯒꯤ ꯇ꯭ꯔꯥꯟꯁꯄꯔꯦꯟꯁꯤꯒꯤ ꯃꯇꯥꯡꯗ ꯃꯁꯤꯅ ꯀꯌꯥꯝꯅ ꯕ꯭ꯂꯦꯛ ꯃꯅꯤꯁꯤ ꯑꯗꯒꯤ ꯁꯦꯜ ꯀꯝꯄꯅꯤ ꯁꯤꯖꯤꯟꯅꯔꯒ ꯄꯣꯂꯤꯇꯤꯀꯦꯜ ꯐꯟꯗꯤꯡ ꯇꯧꯅꯔꯛꯀꯅꯤ ꯍꯥꯏꯕꯒꯤ ꯃꯇꯥꯡꯗ ꯑꯀꯟꯕ ꯑꯦꯄ꯭ꯔꯤꯍꯦꯟꯁꯟ ꯑꯃ ꯏꯂꯦꯛꯁꯟ ꯀꯃꯤꯁꯟ ꯑꯣꯐ ꯏꯟꯗꯤꯌꯥꯅ ꯃꯤꯅꯤꯁꯇ꯭ꯔꯤ ꯑꯣꯐ ꯂꯣ ꯑꯦꯟ ꯖꯁꯇꯤꯁꯇ ꯊꯝꯃꯝꯈꯤ꯫ ꯅꯥꯎ, ꯑꯩꯈꯣꯏꯅ ꯃꯌꯥꯝꯅꯗꯤ ꯏꯂꯦꯛꯇꯣꯔꯦꯜ ꯕꯣꯟ, ꯏꯂꯦꯛꯇꯣꯔꯦꯜ ꯕꯣꯟ ꯍꯥꯏꯔꯒ ꯏꯂꯦꯛꯇꯣꯔꯦꯜ ꯕꯣꯟꯁꯤꯗꯒꯤ ꯏꯂꯦꯛꯁꯟꯗ ꯁꯤꯖꯤꯟꯅꯅꯕ ꯄꯩꯁꯥ ꯑꯣꯏꯅ ꯎꯏ꯫ ꯍꯥꯏꯔꯤꯕ ꯄꯩꯁꯥꯁꯤ ꯕ꯭ꯂꯦꯛ ꯃꯅꯤ ꯅꯠꯇꯦ, ꯍꯥꯏꯔꯤꯕꯁꯤ ꯋꯥꯏꯠ ꯃꯅꯤꯗ ꯂꯥꯛꯄ ꯄꯩꯁꯥ ꯉꯥꯛꯇꯅꯦꯕ꯫ ꯑꯆꯧ ꯑꯆꯧꯕ ꯕꯤꯒ ꯀꯣꯔꯄꯣꯔꯦꯠꯁꯅ, ꯍꯥꯏꯕꯗꯤ ꯍꯧꯖꯤꯛꯐꯥꯎꯗ ꯁꯦ ꯁꯄꯣꯁ ꯂꯨꯄꯥ 20,000ꯒꯤ ꯃꯈꯥꯗ ꯄꯤꯔꯒꯗꯤ ꯑꯩꯈꯣꯏꯅ ꯏꯂꯦꯛꯁꯟ ꯀꯃꯤꯁꯟ ꯑꯣꯐ ꯏꯟꯗꯤꯌꯥꯗ ꯑꯩꯈꯣꯏ ꯗꯤꯁꯀ꯭ꯂꯣꯁ ꯇꯧꯖꯩ꯫ ꯑꯩꯅ ꯂꯨꯄꯥ 10,000 ꯄꯣꯂꯤꯇꯤꯀꯦꯜ ꯄꯥꯔꯇꯤ ꯑꯃꯗ ꯗꯣꯅꯦꯠ ꯇꯧꯒꯦꯔꯥ, 5,000 ꯇꯧꯒꯦꯔꯥ, 10 ꯇꯧꯒꯦꯔꯥ, ꯑꯗꯨꯕꯨ ꯑꯩꯅ ꯀꯝꯄꯅꯤ, ꯄ꯭ꯔꯥꯏꯚꯦꯠ ꯀꯝꯄꯅꯤ ꯑꯃ ꯑꯩꯅ ꯀꯔꯣꯔ 100 ꯇꯧꯔꯗꯤ, ꯀꯔꯣꯔ 1,000 ꯇꯧꯔꯗꯤ, ꯀꯔꯣꯔ 200 ꯇꯧꯔꯒꯗꯤ, ꯑꯗꯨꯗꯤ ꯏꯂꯦꯛꯇꯣꯔꯦꯜ ꯕꯣꯟꯁꯦ ꯂꯩꯔꯒ ꯑꯩꯅ ꯄꯥꯝꯖꯕ ꯅꯠꯇ꯭ꯔꯒ ꯄꯥꯔꯇꯤꯗꯨꯅ ꯑꯣꯏꯅ ꯂꯩꯕ꯫ ꯑꯗꯣ ꯃꯁꯤꯒꯤ ꯗꯤꯇꯦꯜꯁꯦ ꯎꯠꯂꯨ, ꯃꯁꯤꯒꯤ ꯗꯤꯇꯦꯜꯁꯦ ꯇꯥꯛꯊꯣꯛꯑꯣ ꯍꯥꯏꯔꯛꯄꯁꯤꯅꯦꯕ ꯁꯨꯄ꯭ꯔꯤꯝ ꯀꯣꯔꯠꯅ꯫ ꯑꯗꯨꯕꯨ ꯇꯥꯛꯊꯣꯛꯀꯗꯕꯁꯤ ꯑꯣꯟꯂꯤ SBI ꯈꯛꯇꯅꯤ, ꯃꯔꯝꯗꯤ ꯑꯇꯣꯞꯄ ꯕꯦꯡꯅ ꯃꯁꯤ ꯇꯧꯍꯟꯗꯦ, ꯑꯣꯟꯂꯤ SBI ꯈꯛꯇꯅ ꯇꯧꯍꯜꯂꯦꯕ꯫ SBI ꯍꯥꯏꯕꯁꯤꯗꯤ ꯚꯥꯔꯠ ꯁꯔꯀꯥꯔꯒ SBIꯒ ꯂꯧꯈꯠꯅ ꯍꯧꯖꯤꯛ ꯗꯤꯇꯦꯜꯁꯦ ꯍꯧꯖꯤꯛ ꯐꯥꯎꯗ ꯁꯨꯄ꯭ꯔꯤꯝ ꯀꯣꯔꯠꯅ, ꯑꯗꯨꯁꯨ ꯐꯥꯏꯚ ꯖꯖꯦꯁ ꯕꯦꯟꯁꯅ, ꯀꯣꯟꯁꯇꯤꯇ꯭ꯌꯨꯁꯟ ꯕꯦꯟꯁꯅ, ꯆꯨꯝꯅꯒꯤ ꯖꯖ ꯑꯍꯨꯝ ꯅꯠꯇꯦ, ꯖꯖꯦꯁ ꯃꯉꯥꯅ ꯁꯦꯝꯕ ꯀꯣꯟꯁꯇꯤꯇ꯭ꯌꯨꯁꯟ ꯕꯦꯟꯁ, ꯀꯣꯟꯁꯇꯤꯇ꯭ꯌꯨꯁꯅꯦꯂꯤꯇꯤꯒꯤ ꯃꯇꯥꯡꯗ ꯅꯩꯅꯔꯛꯄ ꯃꯇꯝꯗ ꯀꯝꯄꯜꯁꯔꯤꯂꯤ ꯗꯥꯏꯔꯦꯛꯁꯟ ꯄꯤꯈ꯭ꯔꯕꯅꯦꯕ꯫ ꯑꯗꯨꯕꯨ ꯍꯧꯖꯤꯛ ꯏꯟꯗ꯭ꯔꯤ꯫ ꯑꯗꯨ ꯅꯥꯎ, ꯑꯩꯈꯣꯏꯅ ꯃꯁꯤꯒꯤ ꯏꯂꯦꯛꯇꯣꯔꯦꯜ ꯕꯣꯟꯁꯤꯅ ꯈ꯭ꯋꯥꯏꯗꯒꯤ ꯀꯥꯟꯅꯕ ꯐꯪꯂꯤꯕ BJPꯁꯤꯅ 55% ꯑꯣꯐ the electoral ꯕꯣꯟꯁꯤꯒꯤ ꯂꯥꯛꯄ ꯄꯩꯁꯥ ꯀꯔꯣꯔ ꯑꯔꯥꯎꯟ 5,500 ꯀꯔꯣꯔ ꯑꯃꯗꯤ BJP ꯈꯛꯇꯗ ꯑꯣꯏꯅ ꯆꯠꯈ꯭ꯔꯦꯕ꯫ ꯃꯁꯤꯒꯤ ꯄꯩꯁꯥꯁꯤꯅ ꯏꯂꯦꯛꯁꯟꯗ ꯃꯈꯣꯏ ꯈꯛꯇꯅ ꯁꯤꯖꯤꯟꯅꯈ꯭ꯔꯕ꯭ꯔꯕ? ꯏꯂꯦꯛꯁꯟꯗ ꯅꯠꯇꯅ ꯁꯔꯀꯥꯔ ꯇꯨꯍꯟꯕꯗ, ꯁꯔꯀꯥꯔ ꯂꯩꯍꯟꯕꯗ, MLA ꯂꯩꯕꯗ, MP ꯂꯩꯕꯗ, ꯄꯣꯂꯤꯇꯤꯀꯦꯜ ꯄꯥꯔꯇꯤꯒꯤ ꯑꯣꯐꯤꯁ ꯃꯌꯥꯝ ꯁꯥꯒꯠꯂꯛꯏꯕ ꯃꯌꯥꯝꯁꯤꯗꯤ ꯔꯨꯂꯤꯡ BJPꯒꯤ꯫ ꯉꯁꯤ ꯃꯅꯤꯄꯨꯔꯒꯤ ꯄ꯭ꯔꯖꯥ ꯃꯌꯥꯝꯅ ꯌꯦꯡꯕꯤꯔꯝꯒꯅꯤ, BJPꯒꯤ ꯑꯣꯐꯤꯁ ꯃꯌꯥꯝ ꯁꯥꯒꯠꯄꯤꯔꯦ꯫ ꯚꯥꯔꯠ ꯄꯨꯝꯕꯗ ꯁꯔꯀꯥꯔ ꯊꯨꯒꯥꯏꯅꯕ ꯍꯣꯠꯅꯕꯗ, ꯁꯔꯀꯥꯔ ꯂꯩꯅꯕ ꯍꯣꯠꯅꯕꯗ ꯁꯤꯖꯤꯟꯅꯈ꯭ꯔꯕ ꯄꯩꯁꯥꯁꯤꯡꯔꯕ? ꯍꯥꯏꯔꯤꯕ ꯗꯤꯇꯦꯜꯁꯤꯡꯗꯣ ꯀꯅꯥꯅ ꯀꯅꯥꯗ, ꯀꯔꯝ ꯀꯔꯝꯕ ꯀꯣꯔꯄꯣꯔꯦꯠ ꯀꯝꯄꯅꯤꯅ ꯀꯌꯥꯝ ꯌꯥꯝꯅ, ꯀꯔꯝꯕ ꯃꯇꯝꯗ ꯑꯦꯃꯥꯎꯟ ꯀꯌꯥ, 100 ꯀꯔꯣꯔ ꯄꯤꯕ ꯀꯌꯥꯅꯣ, 500 ꯀꯔꯣꯔ ꯄꯤꯕ ꯀꯌꯥꯅꯣ, 50 ꯀꯔꯣꯔ ꯄꯤꯕ ꯀꯌꯥꯅꯣ BJPꯗ, ꯅꯠꯇ꯭ꯔꯒ ꯑꯇꯣꯞ ꯑꯇꯣꯞꯄ ꯄꯣꯂꯤꯇꯤꯀꯦꯜ ꯄꯥꯔꯇꯤꯗ ꯍꯥꯏꯕꯁꯦ, ꯄ꯭ꯔꯣꯚꯥꯏꯗ ꯗꯤꯇꯦꯜꯁ ꯃꯌꯥꯝꯗꯣ ꯄ꯭ꯔꯣꯚꯥꯏꯗ ꯇꯧꯕꯤꯌꯨ ꯍꯥꯏꯕ ꯃꯇꯝꯗ ꯍꯧꯖꯤꯛꯐꯥꯎ ꯀꯨꯞꯁꯟꯗꯨꯅ ꯊꯝꯃꯤ꯫ ꯑꯗꯨꯒ ꯂꯣꯛ ꯁꯚꯥꯒꯤ ꯏꯂꯦꯛꯁꯟꯁꯤꯗꯪꯗꯤ ꯉꯥꯏꯌꯨ, ꯂꯣꯛ ꯁꯚꯥꯒꯤ ꯏꯂꯦꯛꯁꯟꯁꯦ ꯂꯣꯏꯔꯒ ꯔꯤꯖꯜ ꯑꯥꯎꯠ ꯇꯧꯔꯒ ꯄ꯭ꯔꯥꯏꯝ ꯃꯤꯅꯤꯁꯇꯔ ꯑꯅꯧꯕ ꯂꯥꯛꯑꯒ ꯁꯦꯝꯒꯗꯕꯅꯤ ꯍꯥꯏꯕꯒꯤ ꯃꯇꯥꯒꯨꯝ ꯑꯦꯛꯁꯇꯦꯟꯁꯟ ꯑꯣꯐ ꯗꯦꯠꯁꯦ ꯂꯧꯔꯤꯕ꯫ ꯑꯗꯣ ꯑꯩꯈꯣꯏꯅ ꯍꯧꯖꯤꯛ ꯈꯟꯅꯒꯗꯧꯔꯤꯕꯁꯤ ꯀꯔꯤꯒꯤꯗꯃꯛꯇꯅꯣꯕ SBIꯅ ꯃꯇꯝ ꯑꯁꯨꯛꯀꯤ ꯃꯇꯤꯛ ꯊꯥ ꯀꯌꯥꯔꯣꯝ ꯂꯧꯒꯗꯧꯔꯤꯁꯦ? ꯃꯔꯝꯗꯤ ꯑꯩꯈꯣꯏꯅ ꯉꯁꯤ ꯂꯩꯔꯤꯕꯁꯦ ꯗꯤꯖꯤꯇꯦꯜ ꯏꯟꯗꯤꯌꯥꯅꯦꯕ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯖꯤꯒꯤ ꯗꯤꯖꯤꯇꯥꯏꯖ ꯇꯧꯔꯕ ꯏꯟꯗꯤꯌꯥꯁꯤꯗ fractions of second, within a click of fingerꯁꯤꯗ ꯑꯩꯈꯣꯏꯅ ꯂꯧꯕ ꯌꯥꯔꯕ ꯂꯥꯛꯁ ꯑꯣꯐ ꯏꯟꯐꯣꯔꯃꯦꯁꯟ ꯐꯪꯉꯕ ꯃꯇꯝꯁꯤꯗ ꯃꯈꯣꯏꯅ ꯏꯂꯦꯛꯁꯟ ꯂꯣꯏꯔꯕ ꯃꯇꯨꯡ ꯖꯨꯟ 30 ꯐꯥꯎ ꯑꯦꯛꯁꯇꯦꯟꯁꯟ ꯅꯤꯕ ꯍꯥꯏꯕꯁꯦ, ꯃꯁꯤꯅꯦꯕ ꯑꯩꯈꯣꯏꯅ ꯀꯣꯏꯁꯅꯦꯕꯜ ꯇꯧꯔꯤꯁꯦ꯫ ꯑꯗꯨ ꯌꯦꯡꯕꯤꯌꯨ, ꯃꯇꯝ ꯑꯃꯗꯗꯤ ꯀꯣꯔꯄꯣꯔꯦꯠ ꯗꯣꯅꯦꯁꯟꯁꯦ ꯌꯥꯔꯝꯗꯦ꯫ ꯍꯤꯁꯇꯣꯔꯤ, ꯑꯩꯈꯣꯏꯒꯤ ꯚꯥꯔꯠꯀꯤ ꯍꯤꯁꯇꯣꯔꯤꯀꯦꯂꯤ ꯚꯥꯔꯠꯇ ꯄꯣꯂꯤꯇꯤꯀꯦꯜ ꯄꯥꯔꯇꯤꯁꯇ ꯀꯣꯔꯄꯣꯔꯦꯠ ꯗꯣꯅꯦꯁꯟꯁꯤ ꯃꯇꯝ ꯑꯃꯗ ꯀꯝꯄ꯭ꯂꯤꯠꯂꯤ ꯕꯦꯟ ꯇꯧꯔꯝꯃꯦꯕ꯫ By the way of introduction of Companies Act 1969 ꯍꯥꯏꯔꯒ꯫ ꯑꯗꯣ ꯍꯥꯏꯔꯤꯕ ꯀꯣꯔꯄꯣꯔꯦꯠ ꯗꯣꯅꯦꯁꯟꯁꯤ ꯄꯣꯂꯤꯇꯤꯀꯦꯜ ꯄꯥꯔꯇꯤꯁꯇ ꯐꯟꯗꯤꯡ ꯇꯧꯕꯗ ꯕꯦꯟ ꯇꯧꯔꯝꯕꯗꯣ ꯇꯞꯅ ꯇꯞꯅ ꯏꯂꯦꯛꯇꯣꯔꯦꯜ ꯕꯣꯟ ꯁ꯭ꯀꯤꯝ ꯂꯥꯛꯈꯤꯕꯗꯒꯤ ꯃꯁꯤ ꯂꯣꯏꯅ ꯂꯧꯊꯣꯛꯈ꯭ꯔꯦ ꯍꯥꯏꯔꯒ, ꯏꯂꯦꯛꯇꯣꯔꯦꯜ ꯕꯣꯟꯁ ꯂꯥꯛꯈꯤꯕꯗꯒꯤ even loss making company, profit making company ꯅꯠꯇꯕ, ꯂꯣꯁ ꯃꯦꯀꯤꯡ ꯀꯝꯄꯅꯤ, ꯁꯤꯔꯕ ꯀꯝꯄꯅꯤ ꯐꯥꯎꯕꯗ ꯃꯗꯨ ꯁꯤꯖꯤꯟꯅꯔꯒ ꯄꯣꯂꯤꯇꯤꯀꯦꯜ ꯄꯥꯔꯇꯤꯁꯤꯡꯁꯤꯗ ꯄꯩꯁꯥ ꯃꯌꯥꯝ ꯗꯣꯅꯦꯠ ꯇꯧꯔꯝꯕꯒꯤ, ꯑꯗꯨꯒ ꯀꯝꯄꯅꯤ ꯈꯔꯅ ꯄꯩꯁꯥ ꯗꯣꯅꯦꯠ ꯇꯧꯕ ꯃꯇꯝꯗ ꯍꯥꯟꯅꯗꯤ ꯃꯥꯒꯤ ꯃꯦꯛꯁꯤꯃꯝ ꯑꯦꯃꯥꯎꯟ ꯀꯦꯞ ꯂꯩꯔꯝꯃꯦ, ꯑꯗꯣ ꯍꯧꯖꯤꯛꯀꯤ ꯃꯇꯝꯁꯤꯗꯤ ꯑꯗꯨꯒꯤ ꯃꯦꯛꯁꯤꯃꯝ ꯑꯦꯃꯥꯎꯟ ꯀꯦꯞ ꯐꯥꯎꯗ ꯂꯣꯏꯅꯃꯛ ꯂꯧꯊꯣꯛꯈ꯭ꯔꯦꯕ꯫ ꯍꯥꯏꯕꯗꯤ ꯑꯩꯒꯤ ꯀꯝꯄꯅꯤꯅꯤ, 1000 ꯀꯔꯣꯔꯒꯤ ꯄ꯭ꯔꯣꯐꯤꯠ ꯂꯥꯛꯄ, ꯑꯩꯅ 1000 ꯀꯔꯣꯔꯁꯦ ꯂꯣꯏꯅꯃꯛ ꯄꯤꯅꯤꯡꯕ ꯑꯩꯒꯤ ꯄꯥꯔꯇꯤ, ꯁꯝꯅ ꯍꯥꯏꯔꯕꯗ ꯔꯨꯂꯤꯡ ꯑꯣꯏꯔꯤꯕ BJPꯗ ꯑꯗꯨꯝ ꯄꯤꯔꯒꯦ ꯍꯥꯏꯕ ꯃꯇꯝꯗ ꯑꯊꯤꯡꯕ ꯂꯩꯈꯤꯗ꯭ꯔꯦꯕ꯫ ꯑꯗꯨꯗꯒꯤ ꯍꯧꯗꯅ ꯑꯩꯅ ꯀꯝꯄꯅꯤ, ꯄ꯭ꯔꯥꯏꯚꯦꯠ ꯀꯝꯄꯅꯤ, ꯑꯩꯅ ꯑꯩꯒꯤ ꯕꯣꯔꯗ ꯑꯣꯐ ꯗꯥꯏꯔꯦꯛꯇꯔꯁꯁꯦ ꯇꯥꯟꯅꯔꯝꯗꯅ ꯁꯤꯀ꯭ꯔꯦꯁꯤꯗ ꯗꯤꯁꯤꯖꯟ ꯂꯧꯔꯒ ꯄꯣꯂꯤꯇꯤꯀꯦꯜ ꯗꯣꯅꯦꯁꯟ ꯇꯧꯕ ꯃꯌꯥꯝ ꯑꯃ ꯂꯥꯛꯈ꯭ꯔꯦ꯫ ꯃꯁꯤ ꯄꯨꯝꯅꯃꯛꯁꯦ ꯏꯂꯦꯛꯇꯣꯔꯦꯜ ꯕꯣꯟ ꯁ꯭ꯀꯤꯝꯗꯒꯤ ꯂꯥꯛꯈꯤꯕꯅꯦꯕ꯫ ꯑꯗꯨꯅ ꯃꯁꯤꯗꯒꯤ ꯑꯩꯈꯣꯏꯅ ꯍꯧꯖꯤꯛ ꯂꯩꯔꯤꯕ ꯚꯥꯔꯠꯁꯤꯗ ꯐ꯭ꯔꯤ ꯑꯦꯟ ꯐꯦꯌꯔ ꯏꯂꯦꯛꯁꯟꯁꯦ ꯇꯧꯕ ꯉꯝꯃꯛꯇ꯭ꯔꯦꯕ꯫ ꯃꯔꯝꯗꯤ ꯏꯂꯦꯛꯇꯣꯔꯦꯜ ꯕꯣꯟ ꯁ꯭ꯀꯤꯝꯁꯤꯅ ꯄꯥꯔꯇꯤ ꯑꯃꯈꯛꯇꯗ 55% ꯑꯗꯨ ꯀꯥꯟꯅꯕ ꯄꯤꯊꯣꯛꯈꯤ ꯇꯥꯔꯗꯤ, ꯔꯤꯃꯦꯅꯤꯡ ꯄꯥꯔꯇꯤ ꯃꯆꯥ ꯃꯆꯥꯁꯤꯡꯒꯤ ꯄꯩꯁꯥꯗꯣ ꯑꯝꯇ ꯐꯪꯍꯧꯗ꯭ꯔꯦꯕ꯫ ꯑꯗꯨꯅ ꯃꯔꯝ ꯑꯣꯏ ꯍꯥꯏꯔꯒ ꯑꯟꯏꯚꯦꯟ ꯂꯦꯚꯦꯜ ꯄ꯭ꯂꯦꯌꯤꯡ ꯐꯤꯜꯗ ꯑꯃ ꯂꯥꯛꯑꯦ꯫ ꯃꯁꯤꯒꯨꯝꯕ ꯗꯤꯁꯄ꯭ꯔꯣꯄꯣꯔꯁꯅꯦꯠ ꯐꯟꯗꯤꯡꯁꯦ, ꯃꯁꯤꯅ ꯃꯔꯝ ꯑꯣꯏꯔꯒꯅꯤ ꯉꯁꯤ BJPꯅ ꯉꯁꯤꯐꯥꯎꯗ ꯁꯔꯀꯥꯔ ꯄꯥꯏꯔꯤꯕꯁꯦ꯫ ꯑꯗꯨꯅ ꯃꯁꯤ ꯑꯩꯈꯣꯏ ꯇꯣꯛꯍꯟꯅꯅꯕ ꯁꯨꯄ꯭ꯔꯤꯝ ꯀꯣꯔꯠꯇ ꯌꯧꯔꯨꯕꯗ ꯁꯨꯄ꯭ꯔꯤꯝ ꯀꯣꯔꯠꯅ ꯑꯟꯀꯣꯟꯁꯇꯤꯇ꯭ꯌꯨꯁꯟ ꯑꯣꯏꯅ ꯂꯥꯎꯊꯣꯛꯈ꯭ꯔꯦ, ꯗꯤꯇꯦꯜꯁ ꯄꯤꯔꯛꯇ꯭ꯔꯤ꯫ ꯑꯗꯨꯒ ꯂꯣꯏꯅ ꯂꯣꯏꯅꯅ ꯍꯧꯖꯤꯛ SBIꯅ ꯍꯥꯏꯔꯤꯕꯁꯦ ꯃꯈꯣꯏ ꯃꯇꯝ ꯆꯪꯉꯤ ꯍꯥꯏꯔꯤꯕ꯫ SBIꯗꯁꯨ ꯏꯂꯦꯛꯇꯣꯔꯦꯜ ꯕꯣꯟ ꯁ꯭ꯀꯤꯝꯁꯦ ꯁꯤꯖꯤꯟꯅꯕꯒꯤꯗꯃꯛꯇ ꯃꯈꯣꯏꯗꯁꯨ information technology, IT system development ꯇꯧꯅꯕꯒꯤꯗꯃꯛꯇ ꯑꯔꯥꯎꯟ 1.5 ꯀꯔꯣꯔ ꯑꯣꯏꯅ ꯁꯦꯡꯁꯟ ꯇꯧꯈ꯭ꯔꯤꯅꯦꯕ꯫ ꯃꯁꯤꯒꯤ ꯏꯟꯐꯣꯔꯃꯦꯁꯟꯁꯦ ꯑꯩꯈꯣꯏꯒꯤ SBIꯅ Department of Economic Affairs, Ministry of Financeꯇ ꯃꯁꯥ ꯃꯇꯣꯝꯇꯅ ꯍꯥꯏꯖꯕ information in the year 2018 ꯖꯨꯟꯒꯤ ꯇꯥꯡ 25ꯗꯕꯨꯛꯇ ꯏꯗꯨꯅ ꯂꯩꯔꯤꯕꯅꯦꯕ꯫ ꯍꯥꯏꯔꯤꯕ ꯑꯩꯈꯣꯏꯒꯤ ꯀꯔꯣꯔ 1.5 ꯆꯪꯉꯒ ꯁꯤꯖꯤꯟꯅꯈ꯭ꯔꯤꯕ ꯄꯩꯁꯥ, IT system ꯂꯩꯅꯕ ꯄꯩꯁꯥ, ꯑꯣꯄꯔꯦꯁꯅꯦꯜ ꯀꯣꯁꯀꯤꯗꯃꯛꯇ ꯁꯤꯖꯤꯟꯅꯈ꯭ꯔꯤꯕ ꯄꯩꯁꯥ ꯃꯌꯥꯝꯗꯣ ꯉꯁꯤꯗꯤ 44,434ꯒꯤ ꯁꯦꯠꯁ ꯑꯣꯐ ꯏꯟꯐꯣꯔꯃꯦꯁꯟ ꯑꯗꯨ ꯀꯂꯦꯛ ꯇꯧꯕꯒ ꯑꯗꯨ ꯀꯝꯄꯤꯌꯔ ꯇꯧꯕꯒꯤ ꯑꯗꯨꯒꯤꯗꯨ, ꯑꯗꯨꯗ ꯁꯤꯖꯤꯟꯅꯗ꯭ꯔꯤꯕꯁꯦ ꯀꯔꯤꯒꯤꯅꯣ ꯁꯤ꯫ ꯑꯗꯨꯅ ꯑꯩꯈꯣꯏꯅ ꯉꯁꯤ SBI lakhs of employee ꯂꯩꯕꯁꯤꯅ ꯀꯔꯤꯗꯃꯛꯇ ꯊꯥ ꯀꯌꯥ ꯆꯪꯉꯒ ꯃꯁꯤꯒꯤ ꯏꯟꯐꯣꯔꯃꯦꯁꯟꯁꯤ ꯑꯩꯈꯣꯏ ꯃꯦꯠꯆ ꯇꯧꯔꯒ ꯍꯥꯏꯔꯛꯀꯗꯧꯔꯤꯕꯅꯣ? ꯑꯗꯨꯒ SBIꯅ ꯀꯔꯤꯒꯤꯗꯃꯛꯇꯅꯣ ꯂꯣꯛ ꯁꯚꯥ ꯏꯂꯦꯛꯁꯟ ꯔꯤꯖꯜ ꯂꯣꯏꯕ ꯐꯥꯎꯕꯗ ꯉꯥꯏꯔꯒ ꯃꯣꯏꯅ ꯃꯇꯝ ꯑꯦꯛꯁꯇꯦꯟꯁꯟ ꯇꯧꯕꯤꯔꯤꯁꯦ? ꯃꯁꯤꯅ ꯍꯥꯏꯕꯗꯤ ꯃꯣꯗꯤ ꯁꯔꯀꯥꯔꯁꯤꯅ ꯑꯩꯈꯣꯏꯒꯤ ꯍꯧꯖꯤꯛ ꯂꯩꯔꯤꯕ BJP ꯑꯃꯁꯨꯡ ꯕꯤꯒ ꯀꯣꯔꯄꯣꯔꯦꯠ ꯐꯟꯗꯤꯡꯁꯤꯒꯤ ꯑꯅꯤꯁꯤꯒꯤ ꯃꯔꯛꯇ ꯀ꯭ꯋꯤꯗ ꯄ꯭ꯔꯣ ꯀ꯭ꯋꯣ ꯂꯩꯔꯕ꯭ꯔꯥ? ꯃꯁꯤꯒꯤ ꯀ꯭ꯋꯤꯗ ꯄ꯭ꯔꯣ ꯀ꯭ꯋꯣꯁꯦ ꯈꯨꯝꯖꯤꯟꯅꯅꯕꯒꯤꯗꯃꯛꯇ, ꯀꯟꯁꯤꯜ ꯇꯧꯅꯕꯒꯤꯗꯃꯛꯇ ꯇꯧꯔꯕ꯭ꯔꯥ ꯍꯥꯏꯕꯁꯤꯅꯦꯕ ꯑꯩꯈꯣꯏꯅ ꯀꯣꯏꯁꯟ ꯍꯪꯉꯤꯕꯁꯦ ꯊ꯭ꯔꯨ this electoral ꯕꯣꯟ꯫ ꯑꯗꯣ ꯃꯁꯤꯒꯤ ꯀꯟꯁꯤꯜꯃꯦꯟꯁꯦ, ꯃꯁꯤ ꯀꯔꯞꯁꯟ ꯅꯠꯇ꯭ꯔꯗꯤ ꯀꯔꯤꯅꯣꯕ ꯃꯁꯤ? ꯃꯁꯤꯒꯤ ꯀꯟꯁꯤꯜꯃꯦꯟꯁꯦ, ꯃꯁꯤ ꯀꯔꯞꯁꯟ ꯅꯠꯇ꯭ꯔꯗꯤ ꯀꯔꯤꯅꯣ? ꯃꯔꯝꯗꯤ ꯑꯩꯈꯣꯏꯅ ꯍꯧꯖꯤꯛ ꯍꯪꯖꯅꯤꯡꯉꯤꯕꯁꯦ, ꯁꯨꯄ꯭ꯔꯤꯝ ꯀꯣꯔꯠꯀꯤ ꯀꯣꯟꯁꯇꯤꯇ꯭ꯌꯨꯁꯟ ꯕꯦꯟꯆꯀꯤ ꯖꯖꯃꯦꯟ ꯑꯗꯨ ꯃꯣꯗꯤ ꯁꯔꯀꯥꯔꯅ ꯃꯗꯨ ꯄ꯭ꯔꯣꯑꯦꯛꯇꯤꯚꯂꯤ ꯕꯦꯕꯥꯔ ꯇꯧꯐꯝ ꯊꯣꯛꯏ꯫ ꯑꯗꯨꯒ SBIꯅꯁꯨ ꯁꯨꯄ꯭ꯔꯤꯝ ꯀꯣꯔꯠꯅ ꯍꯥꯏꯔꯤꯕ ꯗꯥꯏꯔꯦꯛꯁꯟꯗꯨꯒꯤ ꯃꯇꯨꯡ ꯏꯟꯅ ꯏꯂꯦꯛꯇꯣꯔꯦꯜ ꯕꯣꯟꯁ ꯃꯌꯥꯝꯒꯤ ꯗꯤꯇꯦꯜꯁ ꯃꯌꯥꯝꯗꯣ ꯂꯣꯛ ꯁꯚꯥꯒꯤ ꯏꯂꯦꯛꯁꯟ ꯂꯥꯛꯇ꯭ꯔꯤꯉꯩꯗ ꯌꯥꯝꯅ ꯊꯨꯅ ꯃꯥꯔꯆꯀꯤ ꯇꯥꯡ 6ꯇ ꯍꯥꯏꯗꯣꯛꯑꯣ ꯍꯥꯏꯕꯅꯤ, ꯃꯗꯨꯁꯨ ꯍꯥꯏꯗꯣꯛꯐꯝ ꯊꯣꯛꯏ꯫ ꯃꯔꯝꯗꯤ ꯀꯩꯒꯤꯅꯣꯗ ꯉꯁꯤ ꯚꯥꯔꯠꯀꯤ ꯄ꯭ꯔꯖꯥꯁꯤꯡꯅ ꯑꯩꯈꯣꯏ ꯑꯗꯨ ꯈꯪꯐꯝ ꯊꯣꯛꯏ, ꯑꯩꯈꯣꯏꯒꯤ ꯔꯥꯏꯠ ꯂꯩ, ꯑꯩꯈꯣꯏꯒꯤ ꯐ꯭ꯔꯤ ꯑꯦꯟ ꯐꯦꯌꯔ ꯏꯂꯦꯛꯁꯟꯒꯤ, ꯑꯩꯈꯣꯏꯒꯤ ꯗꯦꯃꯣꯀ꯭ꯔꯦꯁꯤꯁꯤꯗ꯫ ꯃꯔꯝꯗꯤ ꯏꯂꯦꯛꯇꯣꯔꯦꯜ ꯕꯣꯟꯁꯤꯒꯤ ꯃꯁꯤꯒꯤ ꯃꯥꯏꯈꯨꯝꯗ, ꯕꯤꯍꯥꯏꯟ this electoral ꯕꯣꯟꯁꯇ ꯑꯁꯨꯛꯀꯤ ꯃꯇꯤꯛ ꯄꯣꯂꯤꯇꯤꯀꯦꯜ ꯐꯟꯗꯤꯡ ꯇꯧꯗꯅ BJPꯗ, BJP ꯑꯂꯣꯟꯗ ꯀꯥꯟꯅꯕ ꯄꯤꯈꯤꯗꯅ ꯉꯁꯤ BJPꯅ ꯁ꯭ꯇꯦꯠ ꯃꯌꯥꯝ ꯑꯃꯗ ꯄꯥꯋꯔ ꯂꯥꯛꯄ, ꯑꯗꯨꯒ ꯁꯦꯟꯇꯔꯗꯁꯨ ꯄꯥꯋꯔ ꯂꯥꯛꯄ꯫ ꯑꯗꯨꯅ ꯑꯦꯠ the and, ꯀꯔꯤꯒꯤꯗꯃꯛꯇꯅꯣꯕ ꯃꯣꯗꯤ ꯁꯔꯀꯥꯔꯅ ꯁꯨꯄ꯭ꯔꯤꯝ ꯀꯣꯔꯠꯀꯤ ꯗꯥꯏꯔꯦꯛꯁꯟ ꯏꯟꯗ꯭ꯔꯤꯕ? ꯀꯔꯤꯒꯤꯗꯃꯛꯇꯅꯣ ꯃꯣꯗꯤ ꯁꯔꯀꯥꯔꯅ SBIꯗ, ꯏꯠ ꯑꯦꯄꯤꯌꯔꯁ, SBI ꯁꯤꯖꯤꯟꯅꯕꯒꯨꯝ ꯃꯥꯟꯕꯒꯤ ꯃꯑꯣꯡꯗ ꯇꯧꯍꯜꯂꯒ SBIꯗ ꯖꯨꯟ 30 ꯐꯥꯎ ꯑꯦꯛꯁꯇꯦꯟꯁꯟ ꯇꯧꯍꯟꯗꯣꯏꯁꯦ ꯀꯔꯤꯒꯤꯅꯣꯕ? ꯃꯥꯔꯆ 6ꯇ ꯍꯥꯏꯗꯣꯛꯑꯣ ꯍꯥꯏꯈꯤꯕꯅꯤ꯫ SBIꯅ ꯏꯂꯦꯛꯁꯟ ꯀꯃꯤꯁꯟ ꯑꯣꯐ ꯏꯟꯗꯤꯌꯥꯗ ꯗꯤꯇꯦꯜꯁ ꯄꯤꯌꯣ ꯍꯥꯏꯈꯤꯕꯅꯤ꯫ ꯚꯥꯔꯠꯀꯤ ꯄ꯭ꯔꯖꯥꯅ, ꯃꯅꯤꯄꯨꯔꯒꯤ ꯄ꯭ꯔꯖꯥꯅ ꯈꯪꯕ ꯄꯥꯝꯃꯦ꯫ ꯃꯗꯨꯗꯤ ꯀꯔꯤꯅꯣ? ꯀꯅꯥ ꯀꯅꯥ, ꯀꯔꯝ ꯀꯔꯝꯕ ꯕꯤꯒ ꯀꯣꯔꯄꯣꯔꯦꯠꯅ BJPꯗ ꯀꯔꯣꯔ 100 ꯄꯤꯈꯤ, ꯀꯔꯣꯔ 500 ꯄꯤꯈꯤ, ꯀꯔꯣꯔ 1000 ꯄꯤꯈꯤ, ꯀꯔꯣꯔ 5000 ꯄꯤꯈꯤ ꯍꯥꯏꯕꯅꯆꯤꯡꯕ ꯗꯤꯇꯦꯜꯁꯇꯣ ꯍꯥꯏꯗꯣꯛꯄꯤꯌꯣ꯫ ꯃꯁꯤꯗ ꯍꯥꯏꯗꯣꯛꯇꯅ ꯂꯣꯠꯁꯤꯜꯂꯒ ꯊꯝꯃꯤꯁꯤꯅ ꯍꯥꯏꯕꯗꯤ ꯁꯤꯒꯤ ꯀꯟꯁꯤꯜꯃꯦꯟꯁꯤꯅꯦꯕ ꯉꯁꯤ ꯚꯥꯔꯠꯀꯤ ꯄ꯭ꯔꯖꯥꯁꯤꯡꯅ ꯅꯨꯡꯅꯥꯡꯂꯤꯕ꯫ ꯑꯗꯣ ꯃꯁꯤ ꯄꯨꯝꯅꯃꯛ ꯑꯁꯤ ꯗꯦꯃꯣꯀ꯭ꯔꯦꯁꯤꯁꯤꯗꯗꯤ ꯐ꯭ꯔꯤ ꯑꯦꯟ ꯐꯦꯌꯔ ꯏꯂꯦꯛꯁꯟ ꯗꯦꯃꯣꯀ꯭ꯔꯦꯁꯤꯁꯤ ꯍꯤꯡꯍꯟꯒꯦ ꯍꯥꯏꯔꯒꯗꯤ ꯃꯁꯤꯒꯤ ꯗꯤꯇꯦꯜꯁꯁꯦ ꯄ꯭ꯔꯖꯥꯗ ꯈꯪꯍꯟꯕ ꯃꯊꯧ ꯇꯥꯏ꯫ ꯃꯔꯝꯗꯤ ꯁꯨꯄ꯭ꯔꯤꯝ ꯀꯣꯔꯠꯅꯁꯨ ꯍꯥꯏꯈ꯭ꯔꯦ, ꯚꯥꯔꯠꯀꯤ ꯄ꯭ꯔꯖꯥꯅꯁꯨ, ꯃꯅꯤꯄꯨꯔꯒꯤ ꯄ꯭ꯔꯖꯥꯅꯁꯨ ꯑꯩꯈꯣꯏ ꯃꯁꯤ ꯈꯪꯕ ꯄꯥꯝꯃꯤ꯫ ꯃꯥꯔꯆ 6 ꯍꯦꯟꯗꯣꯛꯈ꯭ꯔꯦ꯫ ꯑꯗꯨꯅ ꯑꯊꯨꯕ ꯃꯇꯝꯗ ꯃꯁꯤ ꯑꯩꯈꯣꯏ ꯗꯤꯁꯀ꯭ꯂꯣꯁ ꯇꯧꯕꯤꯌꯨ꯫ ꯃꯣꯗꯤ ꯁꯔꯀꯥꯔꯁꯨ ꯗꯤꯁꯀ꯭ꯂꯣꯁ ꯇꯧꯕꯤꯕꯗ ꯀꯤꯕꯤꯒꯅꯨ ꯍꯥꯏꯅ ꯑꯩꯈꯣꯏ ꯊꯝꯖꯒꯦ꯫